ꯁꯦꯝꯕꯤꯌꯨ! ꯄ꯭ꯔꯖꯥꯒꯤ ꯋꯥꯀꯠ ꯇꯥꯕꯤꯌꯨ! ꯄ꯭ꯔꯖꯥꯒꯤ ꯋꯥꯀꯠ ꯇꯥꯕꯤꯌꯨ! ꯄꯥꯡꯒꯩ ꯂꯝꯕꯤ ꯁꯦꯝꯕꯤꯌꯨ! ꯄꯥꯡꯒꯩ ꯂꯝꯕꯤ ꯁꯦꯝꯕꯤꯌꯨ! ꯄ꯭ꯔꯖꯥꯒꯤ ꯋꯥꯀꯠ ꯇꯥꯕꯤꯌꯨ! ꯄ꯭ꯔꯖꯥꯒꯤ ꯋꯥꯀꯠ ꯇꯥꯕꯤꯌꯨ! ꯅꯣꯡ ꯍꯥꯡꯉ ꯃꯇꯨꯡꯗ ꯑꯩꯈꯣꯏꯅ ꯂꯝꯕꯤꯁꯤ ꯁꯦꯝꯕꯤꯔꯣꯅ ꯍꯥꯏꯖꯕ ꯀꯥꯟꯗ ꯇꯥꯕꯤꯔꯛꯇ꯭ꯔꯦ꯫ ꯇꯥꯕꯤꯔꯛꯇꯕꯗꯒꯤ ꯑꯩꯈꯣꯏꯒꯤ ꯆꯠꯈꯤꯕ ꯗꯤꯁꯦꯝꯕꯔ ꯇꯥꯔꯤꯛ 8ꯗ ꯖꯣꯏꯟ ꯗꯤꯕꯂꯞꯃꯦꯟ ꯀꯃꯤꯇꯤꯒꯤ ꯃꯤꯐꯝ ꯑꯃ ꯐꯝꯃꯒ ꯑꯩꯈꯣꯏ ꯇꯥꯔꯤꯛ 17ꯇꯒꯤ ꯃꯇꯝ ꯀꯛꯇꯕ ꯂꯝꯕꯤ ꯊꯤꯡꯕꯒꯤ ꯈꯣꯡꯖꯪ ꯆꯪꯁꯤꯜꯂꯁꯤꯅ ꯂꯦꯞꯄꯗꯒꯤ ꯍꯥꯏꯔꯤꯕ ꯋꯥꯔꯦꯞ ꯀꯣꯄꯤ ꯑꯁꯦ ꯑꯩꯈꯣꯏꯅ ꯗꯤꯁꯦꯝꯕꯔ ꯇꯥꯔꯤꯛ 10ꯗ ꯑꯩꯈꯣꯏ ꯑꯣꯅꯔꯦꯕꯜ ꯃꯤꯅꯤꯁꯇꯔ PWD, ꯑꯗꯒꯤ ꯑꯩꯈꯣꯏ ꯏꯝꯐꯥꯜꯒꯤ DC, ꯑꯗꯒꯤ SP, ꯑꯗꯨꯒ ꯑꯩꯈꯣꯏꯒꯤ ꯁꯥꯔꯀꯜ ꯃꯤꯅꯤꯁꯇꯔꯗ, ꯑꯗꯒꯤ ꯑꯩꯈꯣꯏꯒꯤ ꯁꯒꯣꯜꯕꯟ ꯀꯦꯟꯗ꯭ꯔꯒꯤ MLA ꯂꯣꯀꯦꯁꯣꯔꯒꯤꯗ ꯑꯩꯈꯣꯏ ꯀꯣꯄꯤ ꯄꯤꯖꯔꯦ꯫ ꯑꯗꯨꯒ ꯂꯣꯏꯅꯅ RK ꯁꯅꯥꯇꯣꯝꯕꯤ, ꯀꯥꯅꯟ ꯗꯦꯕꯤ, ꯍꯟꯗ꯭ꯔꯦꯠ ꯐ꯭ꯂꯥꯋꯔ, ꯒ꯭ꯔꯦꯠ ꯋꯦꯜ ꯁ꯭ꯀꯨꯜꯒꯤ ꯄ꯭ꯔꯤꯟꯁꯤꯄꯥꯜꯁꯤꯡꯗꯁꯨ ꯑꯩꯈꯣꯏ ꯇꯥꯔꯤꯛ 17ꯇꯒꯤꯗꯤ ꯑꯩꯈꯣꯏ ꯃꯇꯝ ꯀꯛꯇꯅ ꯂꯝꯕꯤ ꯊꯤꯡꯕꯒꯤ ꯈꯣꯡꯖꯪ ꯆꯪꯁꯤꯜꯂꯅꯦꯅ ꯍꯥꯏꯖꯈ꯭ꯔꯦ꯫ ꯑꯗꯨ ꯉꯁꯤ ꯐꯥꯎꯕ ꯁꯤꯗꯩꯗ ꯑꯩꯈꯣꯏ ꯃꯔꯤ ꯂꯩꯅꯕ ꯑꯣꯊꯣꯔꯤꯇꯤꯅ ꯑꯃꯠꯇꯅ ꯂꯝꯕꯤꯁꯤ ꯁꯦꯝꯃꯒꯦ, ꯁꯨꯃꯥꯏꯅ ꯇꯧꯔꯁꯦꯅ ꯍꯧꯖꯤꯛ ꯐꯥꯎꯕ ꯍꯥꯏꯕꯤꯔꯛꯇ꯭ꯔꯤ꯫ ꯑꯗꯨꯅ ꯑꯩꯈꯣꯏꯗꯤ ꯂꯝꯕꯤꯁꯦ ꯍꯦꯛ ꯁꯦꯝꯕꯤꯗ꯭ꯔꯤ ꯐꯥꯎꯕ ꯑꯩꯈꯣꯏꯒꯤ ꯂꯝꯕꯤ ꯊꯤꯡꯕꯒꯤ ꯈꯣꯡꯖꯪ ꯑꯁꯦ ꯑꯗꯨꯝ ꯃꯈꯥ ꯆꯠꯊꯖꯈꯤꯒꯅꯤ꯫ ꯑꯔꯥꯝꯕꯝ ꯁꯣꯃꯦꯟꯗ꯭ꯔꯣꯒꯤ ꯈꯨꯐꯝ ꯑꯃꯗꯤ ꯄꯟꯆꯥꯌꯠ ꯘꯔ, ꯀꯝꯃ꯭ꯌꯨꯅꯤꯇꯤ ꯍꯣꯜ, ꯑꯗꯨꯒ ꯃꯔꯨꯑꯣꯏꯅ ꯑꯩꯈꯣꯏ ꯃꯤꯑꯣꯏꯕ ꯑꯃꯅ ꯍꯦꯛ ꯑꯔꯣꯏꯕ ꯃꯊꯧ ꯃꯉꯝ ꯇꯧꯕꯗ ꯁꯤꯖꯤꯟꯅꯔꯤꯕ ꯑꯩꯈꯣꯏꯒꯤ ꯄꯣꯠꯂꯣꯏꯐꯝ ꯑꯁꯦ ꯁꯤꯕꯨ ꯌꯥꯎꯅ ꯁꯤꯗꯣꯛꯀꯗꯕꯅꯤ ꯍꯥꯏꯗꯅ ꯆꯦ ꯑꯃ ꯄꯨꯡ 10:30ꯃꯨꯛ ꯇꯥꯕ ꯑꯗꯨꯋꯥꯏꯗ ꯑꯩꯈꯣꯏ ꯌꯧꯕꯤꯔꯛꯑꯦ꯫ ꯑꯩ ꯏꯁꯥꯗ ꯑꯍꯥꯟꯕ ꯑꯣꯏꯅ ꯉꯁꯤꯒꯤ ꯇꯥꯡ 20 ꯄꯨꯡ 10:30ꯃꯨꯛ ꯇꯥꯕ ꯁ꯭ꯋꯥꯏꯗꯩꯗ ꯆꯦꯁꯦ ꯑꯩ ꯏꯁꯥꯗ ꯄꯤꯕꯤꯔꯝꯃꯦ꯫ ꯑꯗꯨꯗꯩꯗ ꯑꯩꯈꯣꯏꯅ ꯑꯃꯨꯛ ꯈꯪꯖꯅꯤꯡꯉꯤꯕꯅ ꯂꯝꯂꯣꯡꯗꯒꯤꯅ ꯁꯂꯥꯟꯊꯣꯡ ꯁꯤꯕꯒꯤ ꯃꯔꯛꯇ ꯂꯩꯔꯤꯕ ꯀꯝꯃ꯭ꯌꯨꯅꯤꯇꯤ ꯍꯣꯜ ꯃꯌꯥꯝ ꯑꯃꯁꯨ ꯂꯩ꯫ ꯁꯂꯥꯟꯊꯣꯡꯒꯤ ꯄꯟꯆꯥꯌꯠ ꯘꯔꯒꯤ ꯑꯋꯥꯡꯂꯣꯝꯗ ꯀꯝꯃ꯭ꯌꯨꯅꯤꯇꯤ ꯍꯣꯜ, ꯑꯗꯒꯤ ꯀꯩ ꯀꯩ ꯃꯌꯥꯝ ꯑꯃ ꯂꯩ꯫ ꯁꯤꯗꯤ ꯌꯥꯎꯗ꯭ꯔꯒ ꯑꯩꯈꯣꯏ ꯁꯤ ꯈꯛꯇꯪ ꯇꯧꯔꯛꯏꯕꯁꯦ, ꯃꯁꯤ ꯀꯔꯤꯅꯣ ꯍꯥꯏꯕꯗ ꯑꯩꯈꯣꯏꯁꯦ ꯋꯥꯈꯜꯁꯦ ꯆꯃꯝꯅꯕ ꯑꯃ ꯊꯣꯛꯑꯦꯕ꯫ ꯃꯁꯤ ꯃꯔꯤ ꯂꯩꯅꯕ ꯑꯩꯈꯣꯏ ꯀꯩꯅꯣꯗꯒꯤ ꯀꯔꯝꯕ ꯃꯑꯣꯡꯗ ꯄꯤꯕꯤꯔꯛꯂꯤꯕꯅꯣ ꯍꯥꯏꯕꯗꯣ ꯑꯩꯈꯣꯏ ꯈꯪꯕ ꯄꯥꯝꯖꯩ꯫